ꯂꯦꯟꯆꯦꯟꯕꯒꯤ ꯑꯦꯛꯖꯥꯝ ꯍꯧꯕ ꯅꯨꯃꯤꯠꯅꯤ. ꯂꯩꯁꯅꯥꯁꯨ ꯃꯁꯥꯒꯤ ꯑꯦꯛꯖꯥꯝ ꯍꯧꯕ ꯅꯨꯃꯤꯠ ꯑꯣꯏꯕꯅ ꯉꯟꯇꯥ ꯍꯧꯒꯠꯇꯨꯅ ꯐꯤꯁꯤꯡ ꯁꯦꯠꯇꯨꯅ ꯌꯨꯝꯒꯤ ꯂꯥꯏꯅꯤꯡꯊꯧ ꯂꯩꯃꯔꯦꯜꯕꯨ ꯈꯨꯔꯨꯝꯖꯔꯝꯃꯤ. ꯂꯦꯟꯆꯦꯟꯕꯁꯨ ꯑꯦꯛꯖꯥꯝ ꯆꯠꯅꯕ ꯍꯥꯏꯗꯨꯅ ꯂꯣꯏꯁꯤꯟꯗꯨꯅ ꯂꯩꯔꯝꯃꯤ. ꯂꯩꯁꯅꯥꯁꯨ ꯃꯆꯥꯒꯤ ꯀꯥꯗ ꯆꯪꯉꯛꯇꯨꯅ ꯃꯆꯥꯒꯤ ꯑꯋꯥꯠ ꯑꯄꯥ ꯌꯦꯡꯂꯤ. ꯏꯆꯥ ꯊꯣꯏꯕ, ꯅꯪꯕꯨ ꯂꯣꯏꯁꯤꯟꯕ ꯂꯣꯏꯔꯕꯣ? ꯅꯪ ꯄꯥꯕꯨꯡ ꯉꯥꯏ ꯂꯩꯔꯦꯅꯦ ꯅꯪꯕꯣ. ꯃꯥ ꯂꯣꯏꯔꯦ. ꯀꯔꯤ ꯀꯔꯤ ꯁꯤꯊ ꯅꯥꯟꯊꯕ ꯌꯦꯡꯉꯨꯀꯣ. ꯑꯦꯗꯃꯤꯠ ꯀꯥꯔꯗꯀꯗꯣ ꯑꯃ ꯀꯥꯎꯔꯝꯅꯤ. ꯃꯥ ꯕꯦꯛꯇ ꯂꯣꯏ ꯍꯥꯞꯄꯦ. ꯍꯣꯏ ꯐꯔꯦ ꯂꯥꯛꯑꯣ ꯂꯥꯛꯑꯣ. ꯑꯁꯤ ꯍꯥꯏꯗꯨꯅ ꯃꯃꯥ ꯃꯆꯥ ꯊꯣꯛꯂꯛꯏ. ꯊꯕꯥꯁꯨ ꯃꯥꯡꯒꯣꯟꯗ ꯐꯛ ꯑꯃ ꯊꯥꯗꯨꯅ ꯐꯝꯗꯨꯅ ꯂꯩꯔꯝꯃꯤ. ꯂꯦꯟꯆꯦꯟꯕ ꯆꯪꯁꯤꯟꯗꯨꯅ ꯃꯕꯣꯛꯄꯨ ꯈꯨꯔꯨꯝꯖꯩ. ꯕꯣ, ꯑꯩ ꯑꯦꯛꯖꯥꯝ ꯆꯠꯂꯨꯈꯤꯒꯦ. ꯊꯕꯥ ꯃꯈꯨꯠꯅ ꯃꯁꯨꯒꯤ ꯃꯀꯣꯛꯇ ꯅꯨꯡꯁꯤꯅ ꯅꯥꯟꯊꯕꯤꯗꯨꯅ, ꯃꯌꯥꯝꯗꯒꯤ ꯃꯤꯀꯣꯛ ꯊꯣꯡꯕ ꯑꯣꯏꯔꯛꯎꯀꯣ ꯏꯁꯨꯅ. ꯒ꯭ꯌꯥꯟ ꯇꯥꯅ ꯐꯖꯅ ꯏꯔꯝꯃꯨ. ꯂꯦꯟꯆꯦꯟꯕ ꯅꯣꯛꯐꯦꯠ ꯇꯧꯗꯨꯅ, ꯍꯣꯏ ꯕꯣ. ꯂꯦꯟꯆꯦꯟꯕꯁꯨ ꯃꯃꯥꯒ ꯃꯄꯥꯒꯕꯨ ꯈꯨꯔꯨꯝꯃꯝꯗꯨꯅ ꯃꯄꯥꯒ ꯂꯣꯏꯅꯅ ꯆꯠꯈꯤ. ꯂꯦꯟꯆꯦꯟꯕ ꯆꯠꯈꯤꯕꯗꯨ ꯎꯕꯗ ꯊꯕꯥꯒꯤ ꯃꯤꯠꯂꯨ ꯑꯅꯤꯗꯒꯤ ꯁꯤꯟꯊꯔꯛꯏ ꯄꯤꯔꯥꯡ ꯃꯍꯥꯛꯁꯨ. ꯂꯩꯁꯅꯥꯁꯨ ꯊꯕꯥ ꯀꯞꯄꯗꯨ ꯍꯦꯛ ꯎꯔꯨꯔꯦ. ꯂꯩꯁꯅꯥ ꯊꯕꯥꯗ ꯌꯦꯡꯗꯨꯅ, ꯏꯃꯥ, ꯀꯩꯗꯧꯔꯦ ꯀꯞꯄꯗꯤ? ꯉꯁꯤꯗꯤ ꯍꯧꯈ꯭ꯔꯕꯁꯤꯡꯗꯣ ꯅꯍꯧꯅꯅ ꯅꯤꯡꯁꯤꯡꯍꯜꯂꯤ. ꯑꯩꯃꯨꯛ ꯐꯠꯇꯕꯤꯁꯤꯕꯨ ꯉꯁꯤꯒꯤ ꯃꯥꯂꯦꯝ ꯑꯁꯤꯗ ꯂꯩꯔꯝꯈꯤꯒꯗ꯭ꯔꯥ? ꯂꯩꯁꯅꯥ ꯅꯨꯡꯉꯥꯏꯇꯅ, ꯏꯃꯥ, ꯏꯃꯧ ꯂꯥꯡꯂꯦꯟꯕꯨ ꯌꯨꯝ ꯑꯁꯤꯗꯒꯤ ꯆꯠꯈꯤꯅꯕ ꯍꯥꯏꯗꯨꯅ ꯀꯣꯛꯄ ꯉꯝꯂꯔꯣꯏꯗꯕ ꯕꯗꯅꯥꯝ ꯑꯃꯒ ꯂꯣꯏꯅ ꯃꯅꯦꯝ ꯐꯠꯇꯕꯤ ꯑꯩꯅ ꯇꯥꯟꯊꯣꯛꯄꯤꯈꯤ. ꯏꯃꯧꯅ ꯀꯌꯥꯒꯤ ꯃꯇꯤꯛ ꯋꯥꯔꯝꯒꯅꯤ ꯍꯥꯏꯕ ꯉꯁꯤꯗꯤ ꯑꯩꯁꯨ ꯈꯪꯂꯦ. ꯑꯩꯅ ꯐꯠꯇꯕꯤ ꯑꯣꯏꯔꯨꯕꯅ ꯑꯩꯅ ꯍꯦꯛ ꯄꯣꯛꯆꯕ ꯏꯆꯥꯅ ꯐꯥꯎ ꯏꯃꯥ ꯍꯥꯏꯅ ꯀꯧꯗꯕꯅꯤ. ꯏꯃꯥ, ꯄꯨꯝꯅꯃꯛꯇꯣ ꯍꯧꯈ꯭ꯔꯦ. ꯍꯧꯖꯤꯛꯇꯤ ꯏꯆꯦ ꯂꯥꯡꯂꯦꯟꯕꯨ ꯐꯪꯅꯕ ꯊꯤꯗꯨꯅ ꯌꯨꯝ ꯑꯁꯤꯗ ꯍꯥꯟꯅꯒꯨꯝ ꯄꯨꯟꯅ ꯂꯩꯃꯤꯟꯅꯔꯁꯤ. ꯁꯣꯝꯗ ꯂꯩꯅ ꯃꯥꯒꯤ ꯔꯨꯝꯗ ꯅꯣꯚꯦꯜ ꯑꯃ ꯄꯥꯗꯨꯅ ꯂꯩꯔꯝꯃꯤ. ꯇꯥꯟꯖꯥꯗꯨꯗ ꯔꯣꯕꯔꯠꯀꯤ ꯀꯣꯜ ꯂꯥꯛꯏ. ꯂꯩꯅ ꯐꯣꯟꯗꯨꯗ ꯍꯥꯏꯐꯦꯠ ꯌꯦꯡꯉꯤ. ꯔꯣꯕꯔꯠ ꯑꯣꯏꯔꯝꯕꯗꯨꯗ ꯅꯣꯛꯐꯦꯠ ꯇꯧꯗꯨꯅ ꯐꯣꯟ ꯄꯥꯏꯈꯠꯂꯤ. ꯍꯜꯂꯣ. ꯂꯣꯏꯁꯤꯜꯂꯝꯃꯣ, ꯊꯕꯛ ꯑꯃ ꯆꯠꯂꯨꯁꯦ. ꯑꯩ ꯂꯥꯛꯑꯕꯅꯤꯀꯣ. ꯀꯥꯏ? ꯍꯥꯏꯕ ꯂꯣꯏꯗ꯭ꯔꯤꯉꯩ ꯐꯣꯟꯗꯨ ꯀꯛꯈꯤꯕꯅ ꯍꯥꯜꯂꯤ. ꯂꯩꯅꯥ ꯐꯣꯟꯗꯨꯗ ꯌꯦꯡꯗꯨꯅ, ꯀꯥꯏꯗꯅꯣꯝ ꯆꯠꯁꯦ ꯍꯥꯏꯁꯤꯅ? ꯑꯁꯤ ꯈꯟꯗꯨꯅ ꯍꯧꯒꯠꯇꯨꯅ ꯎꯄꯨꯗꯒꯤ ꯐꯤꯔꯣꯜ ꯃꯌꯥꯝꯗꯨ ꯂꯧꯊꯣꯛꯇꯨꯅ ꯐꯃꯨꯡ ꯑꯗꯨꯗ ꯊꯝꯗꯨꯅ ꯃꯥꯅ ꯁꯦꯠꯀꯗꯕꯗꯣ ꯈꯜꯂꯤ. ꯇꯥꯟꯖꯥꯗꯨꯗ ꯄꯨꯔꯅꯤꯃꯥꯁꯨ ꯆꯪꯉꯛꯏ. ꯃꯆꯥꯅ ꯇꯧꯔꯝꯃꯤꯕ ꯃꯇꯧꯗꯨ ꯎꯕꯗ ꯉꯛꯅ, ꯀꯩꯅꯣ ꯇꯧꯔꯤꯁꯤꯅ ꯏꯆꯥ ꯊꯣꯏꯕꯤ? ꯃꯃꯥ, ꯗꯥ ꯔꯣꯕꯔꯠꯅ ꯊꯕꯛ ꯑꯝꯇ ꯆꯠꯃꯤꯟꯅꯔꯨꯁꯦ ꯍꯥꯏꯕ. ꯑꯗꯣ ꯀꯩ ꯁꯦꯠꯇꯣꯏꯅꯣꯅ ꯈꯜꯂꯝꯃꯤꯅꯤ. ꯑꯗꯨꯒꯤ ꯑꯣꯏꯔꯦ. ꯑꯁꯤ ꯍꯥꯏꯗꯨꯅ ꯄꯨꯔꯅꯤꯃꯥ ꯐꯤꯔꯣꯜ ꯃꯌꯥꯝꯗꯨꯗ ꯄꯔꯄꯜ ꯃꯆꯨꯒꯤ ꯇꯣꯞꯁ ꯑꯃ ꯂꯧꯈꯠꯇꯨꯅ, ꯁꯤ ꯂꯤꯠꯂꯣ, ꯁꯤꯅ ꯐꯖꯔꯅꯤ. ꯃꯥ, ꯑꯗꯨꯗꯤ ꯑꯩ ꯂꯣꯏꯁꯤꯜꯂꯛꯈꯤꯒꯦꯀꯣ. ꯍꯣꯏ ꯂꯣꯏꯁꯤꯜꯂꯨꯔꯣ. ꯂꯩꯅꯥꯁꯨ ꯋꯥꯁꯔꯨꯝ ꯆꯪꯈꯤ. ꯄꯨꯔꯅꯤꯃꯥ ꯃꯆꯥꯒꯤ ꯐꯃꯨꯡ ꯃꯊꯛꯇ ꯆꯥꯏꯔꯤꯕ ꯐꯤꯔꯣꯜ ꯃꯌꯥꯝꯗꯨ ꯂꯣꯏꯁꯤꯟꯕꯤꯔꯝꯃꯤ. ꯇꯥꯟꯖꯥꯗꯨꯗ ꯂꯩꯅꯥꯒꯤ ꯐꯣꯟꯗ ꯂꯥꯛꯏ. ꯄꯨꯔꯅꯤꯃꯥ ꯋꯥꯁꯔꯨꯝ ꯂꯣꯝꯗ ꯌꯦꯡꯗꯨꯅ, ꯏꯆꯥ ꯊꯣꯏꯕꯤ, ꯅꯪꯒꯤ ꯐꯣꯟ ꯂꯥꯛꯑꯦꯅꯦꯍꯦ. ꯂꯩꯅꯥꯁꯨ ꯋꯥꯁꯔꯨꯝꯗꯒꯤ ꯍꯥꯏꯔꯛꯏ. ꯊꯣꯛꯂꯛꯑꯦ ꯃꯥ. ꯑꯁꯤ ꯍꯥꯏꯗꯨꯅ ꯋꯥꯁꯔꯨꯝꯗꯩ ꯊꯣꯛꯂꯛꯇꯨꯅ ꯐꯣꯟꯗ ꯄꯥꯏꯈꯠꯂꯤ. ꯍꯜꯂꯣ. ꯊꯣꯛꯂꯛꯑꯣ, ꯑꯩ ꯅꯣꯏ ꯒꯦꯠꯇ ꯂꯩꯔꯦ. ꯑꯩꯈꯣꯏ ꯒꯦꯠꯇꯗꯤ ꯀꯩꯗꯧꯔꯤꯕ? ꯏꯃꯨꯡꯗ ꯀꯣꯛ ꯆꯪꯉꯣ ꯌꯥꯗ꯭ꯔꯣ? ꯏꯁ, ꯀꯃꯥꯏ ꯆꯪꯉꯛꯇꯣꯏꯅꯣ? ꯃꯃꯥꯅ ꯀꯥꯏ ꯆꯠꯇꯣꯏꯅꯣ ꯍꯪꯉꯛꯑꯒ ꯑꯩꯗꯤ ꯀꯩ ꯈꯨꯝꯗꯣꯏꯕ? ꯁꯠꯊꯣꯛꯂꯛꯑꯣ, ꯑꯩ ꯉꯥꯏꯔꯕꯅꯤ. ꯑꯍꯣꯏ, ꯊꯣꯛꯂꯛꯑꯒꯦ, ꯉꯥꯏꯍꯥꯛ ꯉꯥꯏꯔꯝꯃꯣ. ꯀꯨꯏꯔꯛꯑꯅꯨꯀꯣ. ꯑꯁꯤ ꯍꯥꯏꯗꯨꯅ ꯐꯣꯟꯗꯨ ꯊꯝꯃꯤ. ꯔꯣꯕꯔꯠꯁꯨ ꯂꯩꯅꯥꯕꯨ ꯉꯥꯏꯗꯨꯅ ꯂꯩꯔꯤ. ꯀꯥꯂꯦꯟꯒ ꯑꯣꯏꯕꯅ ꯅꯨꯡꯁꯥꯁꯨ ꯌꯥꯝꯅ ꯁꯥꯔꯝꯃꯤ. ꯉꯥꯏꯍꯥꯛ ꯂꯩꯔꯕ ꯃꯇꯨꯡ ꯂꯩꯅꯥꯁꯨ ꯒꯦꯠꯇꯨ ꯍꯥꯡꯗꯨꯅ ꯊꯣꯛꯂꯛꯏ. ꯒꯦꯠ ꯍꯥꯡꯕꯒꯤ ꯃꯈꯣꯜ ꯇꯥꯕꯗ ꯔꯣꯕꯔꯠ ꯌꯦꯡꯊꯣꯛꯂꯨꯏ. ꯂꯩꯅꯥ ꯎꯔꯨꯕ ꯃꯤꯀꯨꯞꯇ ꯃꯤꯠ ꯀꯨꯞꯀꯅꯤ ꯍꯥꯏꯕ ꯐꯥꯎꯕ ꯀꯥꯎꯕ ꯃꯈꯩ ꯂꯩꯅꯥꯗ ꯌꯦꯡꯗꯨꯅ ꯂꯩ. ꯉꯁꯤꯗꯤ ꯂꯩꯅꯥ ꯃꯥꯏꯊꯣꯡꯗꯣ ꯀꯌꯥꯗ ꯅꯤꯡꯊꯤꯖꯔꯕ. ꯆꯝꯇꯛ ꯀꯦꯔꯗꯨꯅ ꯆꯤꯟꯕꯥꯜꯗ ꯉꯥꯡꯇꯛ ꯇꯧꯕ ꯂꯤꯞꯁꯇꯤꯛ ꯃꯆꯨ ꯑꯃ ꯁꯪꯂꯒ ꯃꯁꯝꯗꯣ ꯊꯥꯗꯣꯛꯂꯒ ꯊꯣꯛꯂꯛꯄꯗꯨ ꯎꯕꯗ ꯔꯣꯕꯔꯠ ꯄꯨꯡꯉꯥꯎ ꯉꯥꯎꯈ꯭ꯔꯦ. ꯂꯩꯅꯥꯁꯨ ꯔꯣꯕꯔꯠꯀꯤ ꯃꯅꯥꯛꯇ ꯌꯧꯔꯛꯏ. ꯔꯣꯕꯔꯠꯅ ꯑꯗꯨꯝꯅ ꯃꯨꯟꯅ ꯌꯦꯡꯉꯛꯄꯗꯨꯗ ꯂꯩꯅꯥ ꯃꯁꯥꯗꯨ ꯀꯔꯤ ꯁꯣꯏꯔꯕꯅꯣ ꯍꯥꯏꯗꯨꯅ ꯌꯦꯡꯖꯔꯤ. ꯗꯥ ꯔꯣꯕꯔꯠ, ꯀꯩꯗꯧꯔꯒꯦ ꯑꯗꯨꯛ ꯃꯨꯟꯅ ꯌꯦꯡꯉꯤꯗꯨꯅ? ꯉꯁꯤꯗꯤ ꯅꯪꯁꯦ ꯌꯥꯝ ꯐꯖꯩ. ꯌꯦꯡꯂꯤ ꯃꯈꯩ ꯄꯦꯟꯕ ꯁꯨꯡꯅꯥꯏ ꯍꯦꯛ ꯅꯥꯏꯗꯦ. ꯑꯩꯗꯤ
ꯅꯨꯄꯤꯅ ꯐꯅꯦꯛ ꯁꯦꯠꯄꯁꯦ ꯌꯥꯝꯅ ꯄꯥꯝꯖꯩ ꯂꯩꯅꯥ ꯏꯀꯥꯏꯅ ꯑꯗꯨꯃꯥꯏꯅ ꯌꯦꯡꯒꯅꯨꯀꯣ ꯏꯀꯥꯏꯌꯦꯕ ꯀꯩꯒꯤ ꯏꯀꯥꯏꯔꯤꯕ ꯑꯩꯉꯣꯟꯗꯕꯣ ꯑꯗꯨꯗ ꯀꯥꯏ ꯆꯠꯇꯣꯏꯅꯣ ꯉꯁꯤꯗꯤ ꯅꯪꯁꯦ ꯑꯩꯅ ꯄꯨꯅꯤꯡꯕ ꯃꯐꯝ ꯑꯃꯗ ꯄꯨꯔꯒꯅꯦ ꯆꯠꯂꯗꯕꯅꯤ ꯑꯁꯤ ꯍꯥꯏꯗꯨꯅ ꯒꯥꯔꯤꯗꯨ ꯊꯧꯕ ꯍꯧꯋꯤ ꯒꯥꯔꯤ ꯊꯧꯔꯤꯕ ꯍꯥꯏꯕꯗꯨꯅꯤ ꯃꯤꯠ ꯑꯅꯤꯗꯨꯗꯤ ꯂꯩꯅꯥꯗ ꯑꯗꯨꯝ ꯌꯦꯡꯗꯨꯅ ꯂꯩ ꯒꯥꯔꯤꯗꯣ ꯐꯖꯅ ꯊꯧ ꯅꯪꯁꯦ ꯑꯗꯨꯝ ꯌꯦꯡꯂꯒ ꯂꯩꯅꯤꯡꯉꯦ ꯁꯤꯕꯨ ꯀꯩꯒꯤꯅꯣ ꯍꯣꯔꯦꯟꯅꯦ ꯄꯦꯟꯅ ꯌꯦꯡꯉꯣꯕ ꯒꯥꯔꯤꯗꯣ ꯐꯖꯅ ꯑꯝꯇ ꯊꯧꯋꯣꯕ ꯔꯣꯕꯔꯠꯁꯨ ꯂꯩꯅꯥꯒꯤ ꯋꯥꯗꯨꯗ ꯅꯣꯛꯐꯦꯠ ꯇꯧꯖꯔꯤ ꯑꯁꯨꯝꯅ ꯃꯈꯣꯏ ꯑꯅꯤꯁꯨ ꯆꯤꯡꯌꯥ ꯑꯃꯗ ꯂꯥꯛꯑꯝꯃꯤ ꯃꯐꯝꯗꯣ ꯑꯗꯨꯛꯀꯤ ꯃꯇꯤꯛ ꯐꯖꯩ ꯌꯦꯡꯂꯨꯕ ꯃꯥꯏꯀꯩ ꯈꯨꯗꯤꯡꯃꯛ ꯄꯨꯛꯅꯤꯡ ꯍꯨꯅ ꯅꯤꯡꯊꯤꯖꯩ ꯃꯈꯣꯏ ꯑꯅꯤꯁꯨ ꯒꯥꯔꯤꯗꯒꯤ ꯀꯨꯝꯊꯔꯛꯏ ꯂꯩꯅꯥꯗꯤ ꯒꯥꯔꯤꯗꯒꯤ ꯍꯦꯛ ꯀꯨꯝꯊꯔꯛꯄꯒ ꯑꯀꯣꯏꯕꯗꯨ ꯌꯦꯡꯂꯤ ꯑꯗꯨꯕꯨ ꯔꯣꯕꯔꯠꯇꯤ ꯂꯩꯅꯥꯗ ꯑꯗꯨꯃꯛ ꯌꯦꯡꯗꯨꯅ ꯂꯩꯔꯝꯃꯤ ꯂꯩꯅꯥ ꯔꯣꯕꯔꯠꯇ ꯌꯦꯡꯗꯨꯅ ꯃꯐꯝꯁꯦ ꯌꯥꯝ ꯐꯖꯩꯌꯦ ꯑꯁꯨꯛ ꯐꯖꯕ ꯃꯐꯝꯁꯦ ꯑꯩꯒꯤ ꯄꯨꯟꯁꯤꯗ ꯑꯃꯨꯛꯇꯁꯨ ꯎꯈꯤꯗ꯭ꯔꯤ ꯑꯩꯗꯤ ꯃꯐꯝ ꯑꯁꯤꯒꯤ ꯐꯖꯕꯗꯒꯤ ꯅꯪꯒꯤ ꯐꯖꯕꯅ ꯍꯦꯜꯂꯤ ꯂꯩꯅꯥ ꯉꯁꯤꯗꯤ ꯑꯩ ꯅꯪꯉꯣꯟꯗꯒꯤ ꯑꯁꯦꯡꯕ ꯑꯃ ꯈꯪꯕ ꯄꯥꯝꯃꯤ ꯂꯩꯅꯥ ꯔꯣꯕꯔꯠꯇ ꯌꯦꯡꯗꯨꯅ ꯇꯞꯅ ꯍꯥꯏꯔꯛꯏ ꯑꯩꯁꯨ ꯈꯪꯉꯦ ꯗꯥꯅ ꯄꯥꯝꯂꯤꯕꯗꯣ ꯑꯗꯨꯗꯤ ꯍꯥꯏꯌꯣ ꯂꯩꯅꯥ ꯅꯪ ꯑꯩꯕꯨ ꯅꯨꯡꯁꯤꯕꯤꯕ ꯁꯨꯛꯉꯝ ꯉꯝꯂꯔꯣꯏꯗ꯭ꯔꯣ ꯂꯩꯅꯥ ꯔꯣꯕꯔꯠꯇ ꯅꯨꯡꯁꯤꯅ ꯌꯦꯡꯗꯨꯅ ꯑꯩꯒꯤ ꯊꯃꯣꯏꯗꯁꯨ ꯅꯪꯒꯤ ꯅꯨꯡꯁꯤ ꯃꯃꯤ ꯇꯥꯈ꯭ꯔꯦ ꯔꯣꯕꯔꯠꯇꯤ ꯂꯩꯅꯥꯅ ꯍꯥꯏꯔꯛꯂꯤꯕ ꯋꯥꯗꯨ ꯇꯥꯕꯗ ꯃꯪꯒ ꯆꯞ ꯃꯥꯟꯅꯈ꯭ꯔꯦ ꯑꯗꯨꯝꯅ ꯍꯥꯏꯔꯛꯀꯅꯤ ꯍꯥꯏꯕ ꯊꯥꯖꯔꯨꯗꯕꯅꯤ ꯑꯗꯨꯕꯨ ꯂꯩꯅꯥꯅ ꯑꯗꯨꯝꯅ ꯍꯥꯏꯔꯛꯄꯗꯨꯗ ꯔꯣꯕꯔꯠꯇꯤ ꯍꯔꯥꯎꯕꯅ ꯂꯣꯏꯖꯔꯤ ꯂꯩꯅꯥ ꯅꯪꯅ ꯍꯥꯏꯔꯤꯁꯦ ꯑꯁꯦꯡꯕ꯭ꯔꯣ ꯂꯩꯅꯥ ꯔꯣꯕꯔꯠꯇ ꯌꯦꯡꯕꯗꯤ ꯉꯝꯗ ꯑꯁꯦꯡꯕꯅꯤ ꯑꯩꯁꯨ ꯅꯪꯕꯨ ꯅꯨꯡꯁꯤꯌꯦ ꯂꯩꯅꯥꯒꯤ ꯋꯥꯗꯨ ꯇꯥꯕꯗ ꯔꯣꯕꯔꯠ ꯍꯔꯥꯎꯅ ꯂꯩꯅꯥꯕꯨ ꯀꯣꯟꯁꯤꯟꯖꯩ ꯂꯩꯅꯥ ꯑꯩ ꯉꯁꯤꯗꯤ ꯌꯥꯝꯅ ꯍꯔꯥꯎꯏ ꯑꯩꯒꯤ ꯅꯨꯡꯁꯤꯕꯕꯨ ꯅꯪꯅ ꯃꯁꯛ ꯈꯪꯕꯤꯔꯛꯂꯔꯣꯏꯗ꯭ꯔꯅ ꯈꯟꯕꯗ ꯋꯥꯔꯨꯔꯕ ꯊꯃꯣꯏꯅꯤ ꯑꯗꯨꯕꯨ ꯉꯁꯤ ꯅꯪꯅ ꯑꯩꯒꯤ ꯅꯨꯡꯁꯤꯕꯕꯨ ꯃꯁꯛ ꯈꯪꯕꯤꯔꯛꯄꯁꯦ ꯑꯩ ꯌꯥꯝ ꯍꯔꯥꯎꯏ ꯑꯩ ꯁꯤꯔꯕ ꯍꯥꯏꯕ ꯂꯣꯏꯗ꯭ꯔꯤꯉꯩ ꯂꯩꯅꯥ ꯔꯣꯕꯔꯠꯀꯤ ꯃꯆꯤꯟꯗ ꯃꯦꯜꯂꯤ ꯂꯩꯅꯥ ꯃꯉꯛꯇꯣ ꯍꯥꯏꯗꯨꯅ ꯍꯥꯏꯒꯅꯨ ꯍꯥꯏꯕꯒꯤ ꯃꯇꯥꯒꯨꯝ ꯇꯧꯔꯤ ꯂꯩꯅꯥ ꯑꯩ ꯅꯪꯕꯨ ꯄꯨꯟꯁꯤꯒꯤ ꯊꯥꯗꯣꯛꯂꯣꯏ ꯅꯪꯕꯨ ꯏꯊꯥꯗ ꯆꯦꯠꯅ ꯀꯣꯟꯗꯨꯅ ꯊꯝꯒꯅꯤ ꯑꯁꯤ ꯍꯥꯏꯗꯨꯅ ꯂꯩꯅꯥꯕꯨ ꯅꯨꯡꯁꯤꯅ ꯀꯣꯟꯕꯤꯔꯤ ꯑꯁꯨꯝꯅ ꯃꯇꯝ ꯈꯔ ꯍꯧꯈ꯭ꯔꯦ ꯇꯨꯌꯦꯜꯞ ꯑꯦꯛꯖꯥꯝꯁꯨ ꯂꯣꯏꯈ꯭ꯔꯦ ꯂꯩꯅꯥꯒ ꯔꯣꯕꯔꯠꯀꯁꯨ ꯅꯣꯡꯃꯒꯤ ꯍꯦꯟꯅ ꯃꯔꯤ ꯆꯠꯁꯤꯟꯅꯔꯛꯏ ꯇꯨꯌꯦꯜꯞ ꯔꯤꯖꯜꯠ ꯑꯥꯎꯠ ꯇꯧꯕ ꯅꯨꯃꯤꯠꯅꯤ ꯂꯥꯟꯆꯦꯟꯕ ꯃꯁꯥꯗꯨ ꯄꯥꯈꯠꯆꯔꯝꯃꯤ ꯄꯥꯏꯈꯣꯝꯕ ꯍꯔꯥꯎꯅ ꯃꯆꯥꯕꯨ ꯀꯧꯗꯨꯅ ꯆꯪꯉꯛꯏ ꯂꯥꯟꯆꯦꯟꯕ ꯃꯄꯥꯅ ꯀꯧꯕꯗꯨ ꯇꯥꯕꯗ ꯃꯄꯥꯒꯤ ꯃꯅꯥꯛꯇ ꯆꯪꯉꯛꯏ ꯀꯩ ꯍꯥꯏꯒꯦ ꯄꯥꯕꯨꯡ ꯄꯥꯏꯈꯣꯝꯕ ꯍꯔꯥꯎꯅ ꯅꯪ ꯑꯦꯛꯖꯥꯝ ꯌꯥꯎꯔꯦꯅꯦ ꯑꯩ ꯑꯦꯛꯖꯥꯝ ꯌꯥꯎꯔꯦꯕ ꯀꯥꯏꯅꯣ ꯄꯥꯕꯨꯡ ꯑꯩ ꯑꯝꯇ ꯌꯦꯡꯒꯦ ꯑꯁꯤ ꯍꯥꯏꯗꯨꯅ ꯌꯦꯡꯂꯤ ꯄꯥꯏꯈꯣꯝꯕ ꯅꯣꯛꯂꯒ ꯐꯥꯔꯁ ꯗꯤꯕꯤꯖꯟꯗ ꯌꯥꯎꯔꯦ ꯉꯁꯤꯗꯤ ꯏꯄꯥ ꯌꯥꯝꯅ ꯍꯔꯥꯎꯔꯦ ꯃꯄꯥ ꯃꯆꯥ ꯋꯥ ꯉꯥꯡꯅꯕ ꯃꯈꯣꯜꯗꯨ ꯇꯥꯕꯗ ꯂꯩꯁꯅꯥꯁꯨ ꯆꯪꯉꯛꯏ ꯀꯩꯗꯧꯕꯤꯔꯒꯦ ꯑꯁꯤ ꯌꯥꯝꯅ ꯂꯥꯡꯂꯤꯕꯁꯤꯕꯣ ꯅꯆꯥꯅꯨꯄꯥ ꯍꯣꯏꯒꯤ ꯑꯦꯛꯖꯥꯝ ꯍꯥꯏꯗꯣꯛꯑꯦꯅꯦ ꯂꯩꯁꯅꯥ ꯄꯥꯈꯠꯅ ꯏꯕꯨꯡꯉꯣꯗꯤ ꯀꯃꯥꯏ ꯇꯧꯔꯒꯦ ꯂꯥꯟꯆꯦꯟꯕ ꯅꯣꯛꯐꯦꯠ ꯇꯧꯗꯨꯅ ꯃꯃꯥ ꯐꯥꯔꯁ ꯗꯤꯕꯤꯖꯟꯗ ꯌꯥꯎꯔꯛꯏ ꯏꯆꯥꯕꯨ ꯐꯥꯔꯁ ꯗꯤꯕꯤꯖꯟꯗ ꯌꯥꯎꯔꯛꯑꯦꯕ ꯀꯔꯥꯏ ꯃꯃꯥ ꯑꯝꯇ ꯌꯦꯡꯒꯦꯅꯦ ꯑꯁꯤ ꯍꯥꯏꯗꯨꯅ ꯌꯦꯡꯉꯤ ꯃꯆꯥꯅ ꯐꯥꯔꯁ ꯗꯤꯕꯤꯖꯟꯗ ꯌꯥꯎꯔꯛꯄꯗꯨ ꯎꯕꯗ ꯂꯩꯁꯅꯥ ꯍꯔꯥꯎꯖꯔꯝꯃꯤ ꯃꯣꯏ ꯄꯥꯕꯨꯡ ꯑꯁꯦꯡꯕꯒꯤ ꯏꯆꯥ ꯌꯥꯎꯔꯤꯃꯤ ꯌꯥꯎꯔꯕꯅꯤꯅꯦ ꯈꯟꯅꯗꯦ ꯃꯃꯥ ꯆꯥꯛꯃꯩ ꯊꯥꯒꯠꯂꯝꯃꯣ ꯑꯩꯅꯦ ꯉꯥ ꯂꯩꯔꯨꯒꯦ ꯉꯥ ꯆꯥꯁꯦ ꯍꯣꯏ ꯂꯩꯕꯤꯔꯣ ꯑꯩ ꯐꯤꯒ ꯍꯣꯡꯂꯔꯣꯏ ꯁꯨꯝ ꯆꯠꯂꯒꯦ ꯒꯥꯔꯤ ꯁꯣꯗꯣ ꯑꯃꯨꯛꯇ ꯄꯨꯊꯣꯔꯛꯑꯣ ꯍꯣꯏ ꯑꯩ ꯄꯨꯊꯣꯛꯆꯔꯛꯑꯒꯦ ꯑꯁꯤ ꯍꯥꯏꯗꯨꯅ ꯂꯩꯁꯅꯥꯁꯨ ꯏꯃꯨꯡꯗ ꯆꯪꯈꯤ ꯂꯥꯟꯆꯦꯟꯕꯁꯨ ꯍꯔꯥꯎꯅ ꯃꯥꯒꯤ ꯀꯥꯗ ꯆꯪꯉꯛꯏ ꯂꯥꯟꯆꯦꯟꯕ ꯃꯥꯒꯤ ꯐꯣꯟꯗ ꯂꯧꯗꯨꯅ ꯂꯩꯅꯥꯗ ꯀꯣꯜ ꯇꯧꯔꯝꯃꯤ ꯑꯗꯨꯕꯨ ꯂꯩꯅꯥꯒꯤ ꯀꯣꯜꯗꯤ ꯕꯤꯖꯤ ꯍꯥꯏꯔꯛꯑꯝꯃꯤ ꯂꯥꯟꯆꯦꯟꯕ ꯋꯥꯈꯜ ꯈꯟꯖꯩ ꯀꯅꯥꯒꯅꯣ ꯃꯥꯅ ꯋꯥꯔꯤ ꯁꯥꯟꯅꯔꯤꯁꯤꯅ ꯑꯃꯨꯛꯀꯁꯨ ꯇꯧꯁꯤꯟꯒꯦ ꯑꯁꯤ ꯍꯥꯏꯗꯨꯅ ꯑꯃꯨꯛꯀꯁꯨ ꯀꯣꯜ ꯇꯧꯁꯤꯜꯂꯝꯃꯤ ꯑꯗꯨꯕꯨ ꯍꯟꯗꯛꯁꯨ ꯕꯤꯖꯤ ꯍꯥꯏꯔꯛꯑꯝꯃꯤ ꯐꯣꯟꯗꯨꯗ ꯌꯦꯡꯗꯨꯅ ꯂꯩꯔꯤꯉꯩ ꯂꯩꯅꯥ ꯀꯣꯜ ꯂꯥꯛꯏ ꯂꯥꯟꯆꯦꯟꯕ ꯍꯔꯥꯎꯅ ꯀꯣꯜꯗꯨ ꯄꯥꯏꯈꯠꯂꯤ ꯀꯅꯥꯒ ꯋꯥꯔꯤ ꯁꯥꯟꯅꯩꯅꯣ ꯕꯤꯖꯤ ꯂꯩꯔꯤꯗꯨꯕꯣ ꯅꯩꯆꯦ ꯊꯥꯖꯒ ꯁꯥꯟꯅꯔꯝꯕꯅꯤ
Oh, ꯑꯗꯨꯕꯨ ꯑꯣꯏꯗꯤ ꯐꯩ. ꯑꯗꯣ ꯑꯩꯈꯣꯏ ꯑꯦꯛꯖꯥꯝ ꯍꯥꯏꯗꯤ. ꯅꯪꯗꯤ ꯀꯃꯥꯏ ꯇꯧꯔꯒꯦ? ꯐꯥꯔꯁ ꯗꯤꯕꯤꯖꯟꯗ ꯌꯥꯎꯔꯦ. ꯑꯗꯣ ꯑꯩ ꯑꯦꯛꯖꯥꯝ ꯄꯥꯁ ꯇꯧꯕꯩ ꯍꯌꯦꯡꯁꯦ ꯑꯩꯈꯣꯏꯗ ꯆꯥꯛ ꯆꯥꯁꯦꯅ ꯃꯃꯥꯅ ꯍꯥꯏꯌꯣꯅ ꯍꯥꯏꯔꯛꯄꯅꯤ. ꯑꯗꯣ ꯍꯌꯦꯡꯁꯦ ꯊꯥꯖꯒ ꯂꯥꯛꯎꯀꯣ. ꯍꯌꯦꯡꯁꯦ ꯑꯩ ꯐꯔꯛ ꯇꯥꯗꯧ ꯃꯥꯜꯂꯤꯅꯦ. ꯑꯩꯈꯣꯏꯅꯕꯨ ꯍꯥꯏꯔꯗꯤ ꯐꯔꯛ ꯇꯥꯔꯅꯤ. ꯍꯣꯏ ꯐꯔꯦꯅꯦ. ꯍꯌꯦꯡꯁꯦ ꯅꯩꯁꯦ ꯊꯥꯖꯒ ꯂꯥꯛꯑꯒꯦ. ꯑꯗꯨꯅꯦꯕ. ꯑꯗꯣ ꯂꯥꯛꯅꯤ ꯍꯥꯏꯔꯒ ꯂꯥꯛꯇꯕꯗꯤ ꯌꯥꯔꯣꯏꯀꯣ. ꯑꯁꯨꯝꯅ ꯅꯣꯡꯃꯗꯨ ꯍꯧꯈꯤ. ꯂꯟꯆꯦꯟꯕꯁꯨ ꯂꯩꯅꯥ ꯂꯥꯛꯀꯅꯤ ꯈꯟꯕꯗ ꯃꯁꯥꯗꯨ ꯏꯔꯥꯡ ꯂꯪꯉꯝꯃꯤ. ꯂꯩꯁꯅ ꯆꯥꯛꯈꯨꯝꯗ ꯆꯥꯛ ꯊꯣꯡꯗꯨꯅ ꯂꯩꯔꯝꯃꯤ. ꯂꯟꯆꯦꯟꯕ ꯀꯥꯗ ꯆꯪꯉꯛꯇꯨꯅ, ꯃꯥ ꯂꯣꯏꯔꯕꯣ? ꯂꯣꯏꯔꯦ. ꯃꯣꯏ ꯂꯥꯛꯑꯦ ꯍꯥꯏꯕ꯭ꯔꯣ? ꯂꯥꯛꯑꯦ ꯍꯥꯏꯔꯦ. ꯃꯥ ꯃꯁꯛꯀꯗꯤ ꯂꯥꯏ ꯃꯆꯥꯗꯧꯅ ꯐꯖꯕꯅꯤ ꯌꯦꯡꯉꯨ. ꯑꯗꯨꯗꯅꯦ ꯅꯆꯥꯅ ꯉꯥꯎꯔꯤꯁꯦ. ꯇꯥꯟꯖꯥꯗꯨꯗ ꯄꯥꯏꯈꯣꯝꯕꯁꯨ ꯆꯪꯉꯛꯏ. ꯄꯥꯏꯈꯣꯝꯕ ꯂꯩꯁꯅꯥꯗ ꯌꯦꯡꯗꯨꯅ, ꯅꯣꯏꯒꯤꯗꯨꯕꯨ ꯂꯣꯏꯔꯕꯣ? ꯂꯣꯏꯔꯦ ꯃꯣꯏ ꯄꯥꯕꯨꯡ. ꯇꯥꯟꯖꯥꯗꯨꯗ ꯃꯄꯥꯟꯗꯒꯤ ꯃꯤ ꯀꯧꯕꯒꯤ ꯈꯣꯟꯖꯦꯜ ꯇꯥꯔꯛꯑꯝꯃꯤ. ꯂꯟꯆꯦꯟꯕ ꯆꯦꯟꯊꯣꯛꯈꯤ. ꯊꯥꯖꯒ ꯂꯩꯁꯅꯥꯒ ꯁꯨꯃꯥꯡꯗ ꯂꯦꯞꯇꯨꯅ ꯂꯩꯔꯝꯃꯤ. ꯃꯗꯨ ꯎꯕꯗ ꯂꯟꯆꯦꯟꯕ ꯍꯔꯥꯎꯅ, ꯆꯪꯉꯣ, ꯏꯃꯨꯡꯗ ꯑꯣꯏꯅ ꯐꯝꯃꯨꯁꯦ. ꯑꯁꯤ ꯍꯥꯏꯗꯨꯅ ꯃꯈꯣꯏ ꯑꯅꯤꯁꯨ ꯆꯪꯉꯛꯏ. ꯂꯟꯆꯦꯟꯕ ꯅꯐꯦ ꯇꯧꯗꯨꯅ, ꯐꯝꯂꯝꯃꯨꯀꯣ, ꯑꯩ ꯃꯃꯥ ꯍꯣꯏ ꯀꯧꯊꯣꯔꯛꯀꯦ. ꯑꯁꯤ ꯍꯥꯏꯗꯨꯅ ꯆꯥꯛꯈꯨꯝꯂꯣꯝꯗ ꯆꯪꯈꯤ. ꯊꯥꯖ ꯌꯨꯝꯗ ꯀꯣꯌꯦꯡ ꯌꯦꯡꯗꯨꯅ, ꯌꯨꯝꯁꯤ ꯐꯥꯎꯗꯤ ꯑꯗꯨꯝ ꯌꯥꯏꯅꯦ. ꯂꯩꯅꯥ ꯅꯣꯛꯂꯒ, ꯅꯪꯅꯅꯦ ꯃꯤꯒꯤ ꯌꯨꯝ ꯌꯦꯡꯂ ꯂꯩꯔꯕꯣ? ꯑꯁꯤ ꯍꯥꯏꯗꯨꯅ ꯅꯥꯀꯜ ꯑꯃꯗ ꯌꯦꯡꯊꯣꯛꯂꯨꯏ. ꯐꯛꯂꯥꯡꯗ ꯊꯦꯠꯇꯨꯅ ꯂꯩꯔꯝꯃꯤꯕ ꯐꯣꯇꯣ ꯑꯗꯨ ꯎꯕꯗ ꯐꯝꯂꯝꯕꯗꯒꯤ ꯐꯨ ꯍꯧꯒꯠꯂꯛꯏ. ꯃꯤꯠꯂꯨ ꯄꯤꯔꯥꯡꯒꯤ ꯍꯧꯅꯅ ꯐꯣꯇꯣ ꯑꯗꯨꯗ ꯌꯦꯡꯗꯨꯅ ꯂꯩ. ꯂꯩꯅꯥꯒꯤ ꯃꯇꯧꯗꯨꯗ ꯊꯥꯖꯗꯤ ꯉꯛꯄꯅ ꯂꯣꯏꯔꯦ. ꯇꯥꯟꯖꯥꯗꯨꯗ ꯂꯩꯁꯅꯥꯒ ꯂꯟꯆꯦꯟꯕꯒꯁꯨ ꯊꯣꯛꯂꯛꯏ. ꯏꯆꯥꯁꯤꯡ ꯂꯥꯛꯑꯝꯃꯦꯗꯅ. ꯊꯥꯖ ꯅꯐꯦ ꯇꯧꯅ, ꯑꯍꯣꯏ ꯃꯃꯥ. ꯏꯆꯥ ꯑꯅꯤꯗꯤ ꯁꯛꯅ ꯁꯛ ꯐꯖꯔꯤꯕ. ꯀꯔꯤ ꯃꯤꯡ ꯀꯧꯕ? ꯊꯥꯖꯅ ꯈꯨꯝꯒꯦ ꯇꯧꯔꯤꯉꯩ ꯂꯟꯆꯦꯟꯕꯅ ꯅꯨꯈꯤ ꯇꯧꯗꯨꯅ, ꯃꯥꯒꯤꯅ ꯊꯥꯖ, ꯑꯗꯨꯒ ꯃꯥꯒꯤꯅ ꯂꯩꯅꯥ. ꯂꯩꯅꯥꯗꯤ ꯃꯈꯣꯏꯅ ꯍꯥꯏꯅꯔꯤꯕꯗꯨ ꯇꯥꯗꯦ, ꯇꯔꯪ ꯑꯃꯗ ꯂꯩꯔꯤ. ꯂꯩꯁꯅꯥ ꯅꯐꯦ ꯇꯧꯅ, ꯏꯆꯥ ꯑꯅꯤꯗꯤ ꯃꯤꯡꯒ ꯁꯛꯀ ꯌꯥꯝꯅ ꯆꯥꯅꯩ. ꯆꯥꯛꯁꯨ ꯂꯣꯏꯗꯧꯔꯦ. ꯆꯥꯛ ꯉꯥꯏꯕ ꯑꯣꯏꯅꯅꯦ ꯆꯥ ꯍꯥꯏꯔꯛꯀꯦ, ꯆꯥ ꯊꯛꯁꯤ. ꯃꯃꯥ ꯌꯥꯔꯅꯤꯌꯦ, ꯍꯥꯏꯕꯤꯌꯨꯔꯅꯨ. ꯃꯃꯥ ꯋꯥꯅꯕꯅꯤ. ꯌꯥꯗꯦ, ꯃꯃꯥ ꯍꯥꯏꯔꯛꯀꯦ. ꯑꯁꯤ ꯍꯥꯏꯗꯨꯅ ꯆꯥꯛꯈꯨꯝꯗ ꯆꯪꯈꯤ. ꯂꯩꯅꯥ ꯂꯟꯆꯦꯟꯕꯗ ꯌꯦꯡꯗꯨꯅ, ꯂꯟꯆꯦꯟꯕ, ꯑꯁꯤꯗ ꯊꯦꯠꯂꯤꯕ ꯐꯣꯇꯣꯁꯤ ꯀꯅꯥꯒꯤꯅꯣ? ꯂꯟꯆꯦꯟꯕ ꯐꯣꯇꯣ ꯑꯗꯨꯗ ꯌꯦꯡꯗꯨꯅ ꯅꯐꯦ ꯇꯧꯅ ꯍꯥꯏꯔꯛꯏ. ꯑꯩꯈꯣꯏ ꯃꯃꯥꯆꯧꯕꯤꯒꯤꯅꯤ. ꯑꯩꯈꯣꯏ ꯄꯥꯕꯨꯡꯒꯤ ꯅꯨꯄꯤ ꯑꯍꯟꯅꯤ. ꯂꯩꯅꯥ ꯂꯟꯆꯦꯟꯕꯅ ꯍꯥꯏꯔꯛꯂꯤꯕ ꯋꯥꯗꯨ ꯇꯥꯕꯗ ꯈꯥꯡꯕ ꯌꯥꯗꯅ ꯁꯤꯟꯊꯔꯛꯂꯤ ꯃꯤꯠꯂꯨ ꯄꯤꯔꯥꯡ ꯃꯍꯥꯛꯁꯨ. ꯂꯟꯆꯦꯟꯕ ꯂꯩꯅꯥꯒꯤ ꯃꯇꯧꯗꯨꯗ ꯉꯛꯅ, ꯀꯩꯗꯧꯔꯒꯦ? ꯇꯥꯟꯖꯥꯗꯨꯗ ꯄꯥꯏꯈꯣꯝꯕꯁꯨ ꯊꯣꯛꯂꯛꯏ. ꯄꯥꯏꯈꯣꯝꯕ ꯅꯐꯦ ꯇꯧꯅ, ꯑꯍꯩꯃꯥ, ꯏꯆꯥ ꯑꯅꯤ ꯂꯥꯛꯑꯝꯃꯦꯗꯅ. ꯄꯥꯕꯨꯡꯗꯤ ꯏꯆꯥ ꯑꯅꯤ ꯂꯥꯛꯄꯒ ꯈꯪꯍꯧꯗ꯭ꯔꯦꯗꯅ. ꯑꯁꯤ ꯍꯥꯏꯔꯒ ꯂꯩꯅꯥꯗ ꯌꯦꯡꯂꯨꯏ. ꯂꯩꯅꯥ ꯀꯞꯇꯨꯅ ꯂꯩꯔꯝꯕꯗꯨ ꯎꯕꯗ, ꯂꯩꯅꯥ, ꯀꯩꯗꯧꯔꯦ? ꯂꯩꯅꯥ ꯄꯥꯏꯈꯣꯝꯕꯕꯨ ꯋꯥꯔꯧꯅ ꯑꯃꯨꯛꯇꯪ ꯌꯦꯡꯂꯒ ꯊꯥꯖꯗ ꯑꯣꯟꯁꯤꯟꯗꯨꯅ, ꯊꯥꯖ, ꯌꯨꯝꯗ ꯍꯜꯂꯁꯦ. ꯑꯩ ꯏꯁꯥ ꯌꯥꯝꯅ ꯅꯨꯡꯉꯥꯏꯇ꯭ꯔꯦ. ꯂꯩꯅꯥꯒꯤ ꯋꯥꯗꯨ ꯇꯥꯕꯗ ꯃꯈꯣꯏ ꯑꯍꯨꯝꯗꯤ ꯉꯛꯄꯅ ꯂꯣꯏꯔꯦ. ꯈ꯭ꯋꯥꯏꯗꯒꯤ ꯍꯦꯟꯅ ꯉꯛꯂꯤꯕꯗꯤ ꯄꯥꯏꯈꯣꯝꯕꯅꯤ. ꯂꯩꯅꯥ ꯐꯝꯂꯝꯕꯗꯒꯤ ꯐꯨ ꯍꯧꯒꯠꯇꯨꯅ ꯊꯣꯛꯈꯤ. ꯊꯥꯖꯁꯨ ꯄꯥꯈꯠꯅ ꯂꯩꯅꯥꯕꯨ ꯇꯥꯟꯅꯈꯤ. ꯂꯟꯆꯦꯟꯕ ꯈꯥꯝꯒꯦ ꯍꯥꯏꯅ ꯇꯧꯕꯒ ꯄꯥꯏꯈꯣꯝꯕꯅ ꯂꯟꯆꯦꯟꯕꯕꯨ ꯈꯥꯝꯃꯤ. ꯄꯥꯏꯈꯣꯝꯕ ꯂꯟꯆꯦꯟꯕꯗ ꯌꯦꯡꯗꯨꯅ, ꯅꯪ ꯂꯩꯅꯥꯗ ꯀꯔꯤ ꯍꯥꯏꯔꯒꯦ? ꯄꯥꯕꯨꯡ, ꯑꯩ ꯀꯩꯝꯇ ꯍꯥꯏꯗꯤꯌꯦ. ꯃꯥꯅ ꯃꯃꯥꯆꯧꯕꯤꯒꯤ ꯐꯣꯇꯣꯁꯦ ꯀꯅꯥꯅꯣ ꯍꯪꯉꯝꯃꯦ. ꯑꯩꯅ ꯑꯩꯈꯣꯏ ꯃꯃꯥꯆꯧꯕꯤꯅꯤ ꯍꯥꯏꯅ ꯍꯥꯏꯈꯤꯕꯅꯤ. ꯑꯗꯨꯒꯤ ꯃꯈꯥ ꯇꯥꯕ ꯀꯩꯁꯨ ꯍꯥꯏꯗꯦ. ꯄꯥꯏꯈꯣꯝꯕ ꯂꯟꯆꯦꯟꯕꯒꯤ ꯋꯥꯗꯨ ꯇꯥꯕꯗ ꯃꯁꯥꯗꯨ ꯆꯤꯡꯅꯕꯅ ꯄꯤꯛ ꯊꯜꯂꯦ. ꯀꯔꯤꯒꯨꯝꯕ ꯈꯔꯗꯤ ꯂꯩꯔꯦ ꯍꯥꯏꯕ ꯈꯪꯂꯝꯃꯤ. ꯁꯣꯝꯗ ꯂꯩꯅꯥ ꯃꯌꯨꯝꯗ ꯌꯧꯔꯛꯏ. ꯃꯌꯨꯝ ꯌꯧꯔꯛꯄꯒ ꯃꯥꯒꯤ ꯀꯥꯗ ꯆꯦꯟꯁꯤꯟꯗꯨꯅ ꯀꯥꯒꯤ ꯊꯣꯡꯗꯨ ꯂꯣꯛ ꯇꯧꯁꯤꯟꯗꯨꯅ ꯄꯦꯟꯅ ꯀꯞꯂꯤ. ꯊꯥꯖ ꯄꯥꯈꯠꯅ ꯂꯩꯅꯥꯒꯤ ꯃꯇꯨꯡ ꯏꯟꯅꯔꯛꯏ. ꯂꯩꯅꯥ ꯊꯣꯡ ꯂꯣꯟꯗꯨꯅ ꯂꯩꯕꯗꯨ ꯎꯕꯗ ꯊꯥꯖ ꯊꯣꯡꯗꯨ ꯊꯤꯟꯗꯨꯅ, ꯂꯩꯅꯥ, ꯅꯪ ꯀꯩꯗꯧꯔꯒꯦ? ꯊꯣꯡꯁꯦ ꯑꯝꯇ ꯍꯥꯡꯉꯣꯕ. ꯂꯩꯅꯥ, ꯊꯣꯡꯁꯦ ꯑꯝꯇ ꯍꯥꯡꯉꯣ ꯍꯥꯏꯕꯅꯦ. ꯊꯥꯖꯅ ꯐꯅ ꯀꯧꯔꯕꯁꯨ ꯊꯣꯡꯗꯤ ꯍꯥꯡꯉꯛꯑꯝꯗꯦ. ꯄꯨꯔꯅꯤꯃꯥꯁꯨ ꯈꯣꯟꯖꯦꯜ ꯑꯃ ꯇꯥꯏ ꯍꯥꯏꯗꯨꯅ ꯃꯆꯥꯒꯤ ꯀꯥꯗ ꯆꯪꯉꯛꯑꯝꯃꯤ. ꯇꯧꯔꯝꯃꯤꯕ ꯃꯇꯧꯗꯨ ꯎꯕꯗ ꯉꯛꯅ, ꯊꯥꯖ, ꯀꯩꯗꯧꯔꯦ? ꯃꯃꯥ, ꯂꯩꯅꯥꯁꯦ ꯀꯩꯗꯧꯔꯕꯅꯣ ꯈꯪꯗꯤꯌꯦ. ꯊꯣꯡ ꯂꯣꯟꯁꯤꯟꯗꯨꯅ ꯂꯩꯈ꯭ꯔꯦ.
Purnima pakhatna thongdu thinduna Isa Thoibi nangbu kaidaurage thongse amta hango Isagi nungaitabado mamada hayo Se thongse amta hango Purnima thazada yengduna Thaza kanaga kari hainarakoino Thaza wari mayamdu Purnima gi mafamda lirami Purnima su chingnabadi farami Isa Thoibi thongse amta hango se thongse amta hango mi Purnima na fana thong hango hairabasu hanglamde Purnima pakhatna Isa Thoibi nang aibu apupu nama nate haiduna mama na haibu wase nang laudrabo mama na di nang bu he pokjaba isamangni khanjakibani Purnima gi wada tabada laina thongdu hangi Thaza makhoi na hainariba wada tabada ngapna loiri laina mama bu chena konduna mama adu da haibu kaigino aigi mama di nang ne Purnima machabu yengduna hayo mama da nang kaidaurage hayo mama lanchen bagi pabung tho aibu heppo ko ipa hoirame lanchen bagi pabung thajadi ngapna loire Purnima su machabu mathada konsin birami asumna matam khara hokre lanchen ba laina da call care taujai adabu laina call fire amde Mrs. Kya tharabasu pakum amata piramde laina gi maong asida lanchen ba mathai yamna nungai jaramde Thazaga laina ga su college la ami lanchen ba college keta laina bu ngai duna lerami laina ga thazaga lakpadu ubada makhoi gi manakta changi lanchen ba laina da yengduna laina wari amta sanasai aide nanga sanana ba wari leite Thaza changasula Asi haiduna changke tawi lanchen bana laina gi khudang do tap phai lain asauna lanchen bagi mamaida khupakna tharami mataududa Thaza pakhatna laina Thaza su ngasi laina gi matausi amta su ukhidri ai nanga wari sanaba pamde ai gi lambida amhare elakano Asi haiduna changke tawi tungdagi lanchen bana laina ai nangbu thamoi shena nushi laina hena sauri amukasu lanchen bagi mamaida khupakna thaduna nang haidu kaino ha nang haidu kaino aisa nangi na che nangi babu na hana daram banu pi adugi macha ne aise lanchen basu laina na harak li bawada tabada ngakpana lori adudi nang mama chokpi ki macha mane marai bak thira bai ba lang lengi macha ne nangi babungbu ai ne heli ba kai ngakpi ba chungam ngamoi hang nei gi ma bu nam thak to bi ki bane Asi hairamaga sauna jangki lanchen ba milo pirang sentaduna laina